ꯑꯩꯈꯣꯏꯒꯤ ꯁꯛꯇꯝ ꯀꯥꯏꯕ ꯌꯥꯔꯣꯏ ꯍꯥꯏꯅ ꯂꯥꯎꯕꯒꯤ ꯃꯍꯨꯠꯇ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯃꯤꯑꯣꯏꯁꯤꯡ ꯐꯥꯗꯨꯅ ꯖꯦꯜꯗ ꯊꯝꯕꯤꯌꯨ ꯀꯨꯀꯤ MLA ꯇꯔꯥ ꯆꯪꯕ ꯌꯥꯔꯣꯏ ꯑꯃꯗꯤ ꯁꯨ ꯈꯨꯗꯛꯇ ꯍꯟꯗꯣꯛꯎ ꯍꯥꯏꯅ ꯑꯩꯈꯣꯏ ꯄꯨꯟꯅ ꯇꯛꯁꯤꯟꯃꯤꯅꯁꯤ ꯍꯥꯏꯅ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯋꯔ ꯊꯧꯅꯥꯎꯖꯝꯅ ꯐꯣꯡꯗꯣꯛꯈ꯭ꯔꯦ ꯋꯥꯐꯝ ꯑꯁꯤꯡ ꯑꯁꯤ ꯇꯣꯞ ꯑꯋꯥꯡ ꯂꯩꯀꯥꯏꯗ ꯂꯩꯕ ꯏꯁꯇꯔꯟ ꯁ꯭ꯄꯣꯔꯇꯤꯡ ꯑꯦꯁꯣꯁꯤꯌꯦꯁꯟ ꯏꯁꯥꯅ ꯁꯤꯟꯗꯨꯅ ꯏꯃꯥ ꯅꯣꯡꯃꯥꯏꯔꯦꯝꯕꯤꯒꯤ ꯂꯝꯄꯥꯛꯇ ꯄꯥꯡꯊꯣꯛꯄ ꯊꯥ ꯑꯃꯒꯤ ꯑꯍꯥꯟꯕ ꯅꯣꯡꯃꯥꯏꯖꯤꯡ ꯅꯨꯃꯤꯠꯇ ꯐꯝꯕ ꯊꯥꯒꯤ ꯐꯝꯕꯩ ꯃꯤꯐꯝꯗ ꯃꯍꯥꯛꯅ ꯐꯣꯡꯗꯣꯛꯈꯤꯕꯅꯤ ꯀ꯭ꯂꯕ ꯑꯁꯤꯅ ꯁꯤꯟꯗꯨꯅ ꯇꯔꯨꯛꯁꯨꯕ ꯑꯣꯏꯅ ꯐꯝꯕ ꯊꯥꯒꯤ ꯐꯝꯕꯩ ꯃꯤꯐꯝ ꯑꯗꯨꯗ ꯀ꯭ꯂꯕ ꯑꯁꯤꯒꯤ ꯄ꯭ꯔꯦꯁꯤꯗꯦꯟꯠ TH ꯙꯤꯔꯦꯟ ꯑꯦꯗꯚꯥꯏꯖꯔ ꯗꯣꯛꯇꯔ TH ꯕꯤꯃꯣꯜ ꯇꯣꯞ ꯖꯨꯁꯥꯔꯥ GPꯒꯤ ꯄ꯭ꯔꯙꯥꯟ M ꯁꯨꯔꯕꯂꯥ ꯇꯣꯞ ꯑꯋꯥꯡ ꯂꯩꯀꯥꯏꯒꯤ ꯊꯪꯅꯕꯗ ꯂꯩꯕ ꯇꯣꯉꯥꯟ ꯇꯣꯉꯥꯟꯕ ꯀ꯭ꯂꯕꯁꯤꯡ ꯃꯩꯔꯥ ꯄꯥꯏꯕꯒꯤ ꯂꯨꯞꯁꯤꯡ ꯑꯃꯗꯤ ꯂꯩꯀꯥꯏ ꯑꯗꯨꯒꯤ ꯑꯀꯣꯏꯕꯗ ꯂꯩꯕ ꯃꯤꯑꯣꯏ ꯀꯌꯥꯅ ꯊꯧꯔꯝ ꯑꯗꯨꯗ ꯁꯔꯨꯛ ꯌꯥꯈꯤ ꯃꯤꯐꯝ ꯑꯗꯨꯗ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯋꯔ ꯊꯧꯅꯥꯎꯖꯝꯅ ꯍꯥꯏ ꯁ꯭ꯇꯦꯠ ꯑꯁꯤꯗ ꯊꯣꯛꯂꯤꯕ ꯏꯔꯥꯡ ꯑꯁꯤ ꯂꯣꯏꯕ ꯃꯥꯟꯕꯒꯤ ꯐꯤꯚꯝꯗ ꯂꯩꯕꯗꯧꯅ ꯃꯤꯌꯥꯝꯅ ꯂꯧꯅꯔꯤ ꯅꯦꯁꯅꯦꯜ ꯃꯦꯗꯤꯌꯥꯗ ꯍꯧꯖꯤꯛ ꯁꯟꯗꯣꯛꯂꯤꯕ ꯄꯥꯎ ꯑꯁꯤ ꯂꯥꯛꯀꯗꯧꯔꯤꯕ ꯁ꯭ꯇꯦꯠ ꯈꯔꯒꯤ ꯃꯤꯈꯜꯒꯤ ꯄꯥꯎ ꯉꯥꯛꯇꯅꯤ ꯁ꯭ꯇꯦꯠ ꯑꯁꯤꯗ ꯊꯣꯛꯂꯤꯕ ꯏꯔꯥꯡ ꯑꯁꯤꯒꯤ ꯃꯇꯥꯡꯗꯗꯤ ꯀꯔꯤꯁꯨ ꯄꯟꯅꯈꯤꯗꯦ ꯍꯧꯖꯤꯛ ꯁ꯭ꯇꯦꯠ ꯑꯁꯤꯗ ꯊꯣꯛꯂꯤꯕ ꯏꯔꯥꯡ ꯑꯁꯤꯗ ꯑꯩꯈꯣꯏꯒꯤꯗꯤ ꯉꯥꯛꯊꯣꯛꯄ ꯈꯛꯇꯅꯤ ꯃꯆꯦꯠ ꯇꯥꯕ ꯌꯥꯔꯣꯏ ꯍꯥꯏꯅ ꯂꯥꯎꯕ ꯈꯛꯇꯅꯤ ꯑꯗꯨꯕꯨ ꯊꯣꯛꯂꯤꯕ ꯏꯔꯥꯡ ꯑꯁꯤ ꯂꯣꯏꯁꯤꯟꯅꯕ ꯆꯤꯟ ꯀꯨꯀꯤ ꯅꯥꯔꯀꯣ ꯇꯦꯔꯣꯔꯤꯁꯁꯤꯡ ꯑꯁꯤ ꯃꯔꯨꯐꯨꯛꯅ ꯃꯨꯊꯠꯄ ꯑꯃꯗꯤ ꯑꯩꯈꯣꯏꯕꯨ ꯅꯝꯊꯅꯕ ꯂꯩꯔꯤꯕ ꯂꯣ ꯑꯦꯛꯁꯤꯡ ꯑꯁꯤ ꯑꯣꯟꯊꯣꯛꯄ ꯑꯁꯤꯅ ꯈ꯭ꯋꯥꯏꯗꯒꯤ ꯃꯔꯨꯑꯣꯏꯕꯅꯤ ꯃꯦ 3ꯗꯒꯤ ꯍꯧꯔꯛꯄ ꯏꯔꯥꯡ ꯑꯁꯤꯗ ꯀꯨꯀꯤꯁꯤꯡꯅ ꯑꯣꯏꯗꯕ ꯀꯌꯥ ꯁꯟꯗꯣꯛꯇꯨꯅ ꯃꯩꯇꯩꯕꯨ ꯂꯥꯟꯅ ꯎꯔꯛꯄꯒꯤ ꯏꯟꯗꯤꯌꯥꯒꯤ ꯃꯤꯌꯥꯝ ꯑꯃꯗꯤ ꯃꯥꯂꯦꯝꯒꯤ ꯃꯤꯌꯥꯝꯗ ꯑꯁꯦꯡꯕ ꯑꯗꯨ ꯈꯪꯍꯟꯕ ꯃꯐꯝ ꯆꯠꯇꯨꯅ ꯑꯁꯦꯡꯕ ꯑꯗꯨ ꯈꯪꯍꯟꯅꯕ ꯑꯩꯈꯣꯏꯅ ꯍꯣꯠꯅꯕꯅꯤ ꯂꯥꯟ ꯄꯥꯝꯗꯦ ꯇꯪꯗꯨ ꯂꯩꯇꯥꯕ ꯄꯨꯔꯛꯎ ꯍꯥꯏꯅ ꯂꯥꯎꯔꯤꯕ ꯏꯃꯥꯁꯤꯡ ꯉꯁꯤ ꯐꯥꯎꯕꯗ ꯃꯁꯥꯗ ꯈꯨꯠꯂꯥꯏ ꯑꯃꯠꯇ ꯄꯥꯏꯗꯕꯅꯤ ꯑꯗꯨꯕꯨ ꯂꯥꯟ ꯄꯥꯝꯗꯦ ꯑꯃꯗꯤ ꯉꯝꯈꯩ ꯀꯥꯏꯕ ꯌꯥꯔꯣꯏ ꯍꯥꯏꯅ ꯂꯥꯎꯕ ꯈꯛꯅ ꯌꯥꯔꯛꯇ꯭ꯔꯦ ꯉꯁꯤꯗꯤ ꯑꯩꯈꯣꯏꯁꯨ ꯑꯄꯥꯝꯕ ꯈꯔꯗꯤ ꯍꯥꯏꯕ ꯃꯊꯧ ꯇꯥꯏ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯃꯤꯑꯣꯏꯁꯤꯡ ꯑꯁꯤ ꯖꯦꯜꯗ ꯊꯝꯗꯕ ꯌꯥꯔꯣꯏ ꯍꯥꯏꯅ ꯂꯥꯎꯔꯁꯤ ꯂꯣꯏꯅꯅ ꯇꯣꯈꯥꯏꯕ ꯇꯥꯜꯂꯤꯕ ꯀꯨꯀꯤ MLA ꯇꯔꯥ ꯑꯁꯤ ꯆꯪꯕ ꯌꯥꯔꯣꯏ ꯍꯥꯏꯅ ꯄꯨꯟꯅ ꯂꯥꯎꯃꯤꯟꯅꯁꯤ ꯉꯁꯤꯒꯤ ꯐꯝꯕꯩ ꯃꯤꯐꯝꯗ ꯁꯔꯨꯛ ꯌꯥꯕ ꯐꯪꯕ ꯑꯁꯤ ꯅꯨꯡꯉꯥꯏꯕ ꯐꯥꯎꯏ ꯍꯥꯏꯅ ꯃꯍꯥꯛꯅ ꯃꯈꯥ ꯇꯥꯅ ꯍꯥꯏꯈꯤ ꯆꯤꯡ ꯀꯨꯀꯤ ꯅꯥꯔꯀꯣ ꯇꯦꯔꯣꯔꯤꯁ ꯑꯃꯁꯨꯡ ꯏꯂꯤꯒꯦꯜ ꯏꯃꯤꯒ꯭ꯔꯦꯟꯠ ꯃꯔꯨ ꯄꯨꯝꯅ ꯃꯨꯠꯊꯠꯂꯕ ꯃꯇꯨꯡꯗ ꯑꯥꯏꯟ ꯑꯦꯛ ꯂꯣ ꯃꯌꯥꯝ ꯑꯃ ꯂꯩꯔꯤ ꯑꯩꯈꯣꯏ ꯃꯩꯇꯩ ꯐꯨꯔꯨꯞꯁꯦ ꯍꯦꯛꯇ ꯐꯥꯖꯤꯜꯂꯒ ꯄꯨꯟꯁꯤꯜꯂꯒ ꯊꯧꯔꯤꯅ ꯄꯨꯟꯁꯤꯜꯂꯒ ꯊꯝꯕ ꯑꯦꯛ ꯂꯣ ꯃꯌꯥꯝ ꯑꯃ ꯂꯩꯔꯝꯃꯦ ꯁꯤ ꯃꯌꯥꯝꯁꯤꯁꯨ ꯑꯣꯟꯊꯣꯛꯇꯕ ꯌꯥꯗꯦ ꯁꯤ ꯃꯌꯥꯝꯁꯦ ꯑꯣꯟꯊꯣꯛꯇ꯭ꯔꯕ इसागी इमा लेबाक सिदबु 6 to 8% खक लेबा याबसे लास्ट सुम ngangau da tumina su nation laga amasu soidana ba amasu saudana so nation gi bataragati last 6 to 8% gi 0.1 da tarakani ko sen hare